ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯔꯥꯏꯇꯔ ꯑꯩꯒꯤ ꯁꯥꯏꯠꯇꯒꯤ ꯋꯥꯍꯩ ꯈꯔ ꯃꯌꯥꯝꯗ ꯊꯝꯖꯔꯤ꯫ ꯆꯨꯔꯥꯟ ꯊꯥꯕ ꯍꯥꯏꯔꯤꯕ ꯋꯥꯔꯤ ꯑꯁꯤ crime, mystery, human trafficking, illegal organ trade, child exploitation, corruption, dirty politics ꯑꯗꯨꯒ ꯊꯃꯣꯏꯒꯤ ꯅꯨꯡꯁꯤꯕ ꯊꯤꯝꯁ ꯈꯔ ꯑꯁꯤꯗ ꯃꯄꯨꯡ ꯑꯣꯏꯅ ꯑꯩꯒꯤ ꯋꯥꯈꯜꯅ ꯁꯥꯒꯠꯆꯔꯒ ꯈꯨꯠ ꯊꯥꯖꯈꯤꯕ ꯋꯥꯔꯤꯅꯤ꯫ ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯑꯗꯨꯕꯨ ꯁꯣꯁꯥꯏꯇꯤ ꯑꯁꯤꯗ ꯀꯃꯟ ꯑꯣꯏꯕ ꯇꯣꯄꯤꯛ ꯑꯃ ꯑꯣꯏꯕꯅ ꯋꯥꯔꯤ ꯑꯁꯤꯗ ꯑꯁꯣꯏ ꯑꯔꯥꯟ, ꯇꯥꯕꯗ ꯅꯨꯡꯉꯥꯏꯇꯕ ꯑꯃꯗꯤ ꯃꯥꯟꯅꯕ ꯊꯧꯗꯣꯛꯁꯤꯡ, ꯃꯥꯟꯅꯕ ꯇꯥꯡꯀꯛ ꯌꯥꯎꯔꯛꯂꯒꯁꯨ, ꯔꯥꯏꯇꯔ ꯑꯩꯒꯤ ꯋꯥꯔꯤ ꯑꯁꯤꯒꯤ ꯑꯣꯏꯕ ꯋꯥꯈꯜꯒꯤ ꯈꯨꯌꯦꯛꯅꯤ ꯈꯟꯗꯣꯛꯄꯤꯔꯒ ꯃꯌꯥꯝꯅ ꯉꯥꯛꯄꯤꯒꯅꯤ꯫ ꯃꯌꯥꯝꯕꯨ ꯊꯥꯒꯠꯆꯔꯤ꯫ ꯍꯤꯡꯕ ꯁꯤꯕꯒꯤ ꯂꯪꯗꯥꯏꯗ ꯇꯔꯛ ꯇꯨꯃꯤꯟꯅ ꯂꯦꯞꯂꯤ ꯏꯗꯣꯝ, ꯈꯨꯠꯁꯝꯕꯤꯅꯕ ꯀꯅꯥ ꯂꯩꯇꯦ꯫ ꯃꯤꯀꯨꯞ ꯑꯁꯤꯗ ꯀꯅꯥꯁꯨ ꯃꯤꯠꯃꯥꯡꯗ ꯂꯦꯞꯇꯦ꯫ ꯗꯟꯗꯤꯔꯥ? ꯃꯄꯣꯛ ꯑꯃ ꯄꯣꯛꯂꯨꯕꯒꯤ ꯃꯌꯦꯛ ꯈꯣꯏꯔꯕ ꯃꯄꯣꯛ ꯑꯁꯤꯒꯤꯗꯃꯛ꯫ Mid August 2020, Saturday, midnight, 12:30 AM, Westmere City. Under construction site ꯑꯗꯨꯒꯤ ꯕꯤꯜꯗꯤꯡ ꯑꯗꯨꯒꯤ ꯈ꯭ꯋꯥꯏꯗꯒꯤ ꯇꯣꯞ ꯐꯤꯐ ꯐ꯭ꯂꯣꯔ ꯑꯗꯨꯒꯤ ꯀꯥꯅꯨꯡ ꯑꯗꯨꯗ ꯁꯣꯔ ꯊꯕꯦꯠ ꯊꯕꯦꯠ ꯍꯣꯠꯂꯒ ꯀꯥꯆꯤꯟ ꯑꯗꯨꯗ ꯇꯥꯁꯤꯟꯗꯨꯅ ꯂꯩꯔꯤ꯫ ꯕꯤꯜꯗꯤꯡ ꯑꯗꯨꯒꯤ ꯑꯀꯣꯏꯕꯗꯨ ꯄꯨꯂꯤꯁ ꯑꯃꯗꯤ ꯐꯣꯔꯁꯦꯁꯁꯤꯡꯅ ꯀꯣꯏꯁꯤꯟꯈ꯭ꯔꯕꯗ ꯃꯥꯒꯤ ꯂꯝꯕꯤ ꯂꯣꯏꯔꯦ꯫ ꯕꯤꯜꯗꯤꯡ ꯃꯄꯥꯟ ꯑꯗꯨꯗꯒꯤ ꯑꯃꯨꯛꯁꯨ ꯍꯣꯔꯟ ꯄꯥꯟꯗꯨꯅ ꯂꯥꯎꯔꯛꯏ꯫ "ꯅꯍꯥꯛ ꯇꯣꯞ ꯐ꯭ꯂꯣꯔꯗ ꯂꯩ ꯍꯥꯏꯕ ꯑꯩꯈꯣꯏ ꯆꯞ ꯆꯥꯅ ꯈꯪꯏ꯫ ꯐꯣꯔꯁꯦꯁꯁꯤꯡꯅ ꯐꯣꯔꯠ ꯐ꯭ꯂꯣꯔ ꯐꯥꯎꯕ ꯀꯣꯏꯁꯤꯟꯗꯨꯅ ꯅꯪꯕꯨ ꯉꯥꯏꯔꯤ꯫ ꯂꯥꯁ ꯋꯥꯔꯅꯤꯡ, ꯃꯤꯅꯤꯠ 1ꯒꯤ ꯃꯇꯝ ꯄꯤꯔꯤ꯫ ꯅꯔꯥꯜ ꯌꯥꯖꯔꯒ ꯑꯩꯈꯣꯏꯗ ꯁꯔꯦꯟꯗꯔ ꯇꯧ꯫" ꯋꯥꯗꯨ ꯍꯦꯛ ꯍꯥꯏꯕ ꯂꯣꯏꯕꯒ ꯃꯤꯅꯤꯠ 1 ꯀꯥꯎꯟꯗꯥꯎꯟ ꯍꯧꯈ꯭ꯔꯦ꯫ ꯂꯥꯎꯔꯤꯕꯗꯨ ꯇꯥꯏ꯫ ꯁꯦꯠꯂꯤꯕ ꯁ꯭ꯀꯔꯠ ꯁꯦꯒꯥꯏꯕꯗꯨꯗ ꯃꯈꯨꯠꯇꯨꯅ ꯆꯦꯖꯦꯠ ꯄꯥꯏꯁꯤꯜꯂꯒ ꯉꯥꯡꯁꯪ ꯉꯥꯡꯕ ꯃꯤꯠꯂꯨ ꯑꯗꯨꯗꯒꯤ ꯄꯤꯔꯥꯡ ꯁꯤꯟꯊꯔꯤ꯫ ꯐꯛꯂꯥꯡꯅ ꯏꯀꯣꯏ ꯀꯣꯏꯅ ꯊꯣꯡꯅꯥꯎ ꯑꯃꯈꯛꯇ ꯄꯥꯟꯕ ꯀꯥꯅꯤ꯫ ꯑꯀꯣꯏꯕꯗꯨ ꯀꯣꯏꯅ ꯌꯦꯡꯕ ꯂꯦꯞꯇꯦ꯫ ꯑꯗꯨꯕꯨ ꯂꯣꯏꯔꯦ ꯃꯥꯒꯤ ꯂꯝꯕꯤ꯫ ꯃꯥꯏꯊꯤꯒꯗꯧꯔꯦ ꯍꯥꯏꯕ ꯃꯌꯦꯛ ꯁꯦꯡꯂꯦ꯫ ꯑꯗꯨꯕꯨ ꯃꯤꯈꯥ ꯄꯣꯟꯅ ꯃꯥꯏꯊꯤꯅꯤꯡꯗꯕꯅ ꯊꯋꯥꯏꯗꯨ ꯑꯅꯝ ꯀꯟꯕꯗꯤ ꯃꯤꯀꯨꯞ ꯑꯁꯤꯗꯁꯨ ꯍꯟꯗ꯭ꯔꯤ꯫ ꯃꯄꯥꯟꯗ ꯂꯥꯎꯔꯤꯕ ꯃꯁꯤꯡ ꯑꯗꯨꯅ ꯑꯁꯨꯝ ꯑꯁꯨꯝ ꯌꯥꯝꯁꯤꯜꯂꯛꯇ꯭ꯔꯤꯕ ꯈꯨꯗꯤꯡ, ꯀꯣꯏꯅ ꯌꯦꯡꯂꯝꯕ ꯃꯃꯤꯠ ꯑꯗꯨ ꯊꯣꯡꯅꯥꯎ ꯑꯗꯨꯗ ꯃꯨꯟꯅ ꯌꯦꯡꯂꯛꯏ꯫ ꯃꯤꯀꯨꯞ ꯈꯔ ꯌꯦꯡꯂꯝ, ꯀꯔꯤꯁꯨ ꯇꯣꯡꯗꯕ ꯃꯈꯣꯡ ꯑꯗꯨꯅ ꯊꯣꯡꯅꯥꯎ ꯑꯗꯨ ꯇꯝꯅ ꯄ꯭ꯔꯞ ꯄ꯭ꯔꯞ ꯆꯦꯟꯁꯤꯜꯂꯤ꯫ ꯃꯊꯛꯇꯒꯤ ꯌꯦꯡꯊꯕꯗ ꯃꯈꯥꯗ ꯀꯔꯤ ꯂꯩ ꯍꯥꯏꯕ ꯎꯗꯦ, ꯄꯨꯡꯃꯝ ꯃꯝꯃꯤ꯫ ꯕꯤꯜꯗꯤꯡ ꯑꯗꯨꯗꯒꯤꯁꯨ ꯃꯅꯤꯡꯂꯣꯝ ꯊꯪꯕ ꯁꯥꯏꯠ ꯑꯣꯏꯕꯅ ꯁ꯭ꯇ꯭ꯔꯤꯠ ꯂꯥꯏꯠ ꯃꯉꯥꯜꯁꯨ ꯐꯪꯂꯝꯗꯦ꯫ ꯊꯥꯁꯤꯒꯤ ꯑꯍꯤꯡꯅꯤ꯫ ꯌꯦꯛꯅꯍꯜꯂꯤ ꯍꯦꯟꯅ ꯊꯥꯖꯃꯥꯁꯨ ꯂꯣꯠꯈ꯭ꯔꯦ꯫ ꯁꯤꯔꯕꯁꯨ ꯃꯤꯒꯤ ꯃꯈꯥꯗ ꯁꯤꯔꯣꯏ꯫ ꯃꯤꯈꯥ ꯄꯣꯜꯂꯣꯏ ꯈꯪꯕ ꯃꯔꯤꯜ ꯈꯥꯕ ꯃꯇꯧ ꯑꯗꯨꯅ ꯂꯝꯖꯤꯡ ꯊꯣꯡ ꯑꯗꯨꯗ ꯊꯨꯅ ꯀꯥꯈꯠꯂꯤ꯫ ꯁꯣꯔꯗꯨ ꯆꯥꯎꯅ ꯆꯥꯎꯅ ꯍꯣꯜꯂꯒ ꯇꯨꯡ ꯍꯟꯅ ꯌꯦꯡꯂꯝꯃꯤ꯫ ꯃꯥꯕꯨ ꯍꯥꯠꯅꯕ ꯂꯩꯔꯤꯕ ꯃꯌꯥꯝ ꯑꯗꯨꯗꯒꯤ ꯃꯥꯅ ꯉꯝꯃꯤ ꯃꯇꯥꯒꯨꯝ ꯃꯥꯏꯊꯣꯡꯗ ꯃꯤꯅꯣꯛ ꯑꯃ ꯂꯩꯇꯦꯡꯂꯒ ꯃꯃꯤꯠꯇꯨ ꯎꯏꯁꯤꯜꯂꯤ꯫ ꯃꯗꯣꯝ ꯊꯋꯥꯏ ꯊꯥꯔꯒꯦ ꯈꯟꯗꯨꯅ ꯊꯣꯡ ꯑꯗꯨꯗꯒꯤ ꯂꯣꯡꯅ ꯍꯥꯏꯊꯈꯤ꯫ ꯐꯣꯔꯁꯁꯤꯡ ꯑꯗꯨꯁꯨ ꯃꯤꯅꯤꯠ ꯑꯃ ꯍꯦꯛ ꯐꯥꯕꯒ ꯐꯤꯐ ꯐ꯭ꯂꯣꯔꯗꯨ ꯇꯝꯅ ꯀꯥꯈꯠꯂꯛꯏ꯫ ꯑꯗꯨꯒ ꯅꯣꯡꯃꯩꯗꯨ ꯃꯊꯣꯡ ꯃꯔꯝ ꯈꯪꯗ ꯀꯥ ꯑꯗꯨꯗ ꯄꯪꯀꯥꯞꯇ ꯀꯥꯞꯁꯤꯜꯂꯤ꯫ ꯀꯥꯞꯂꯤꯕ ꯅꯣꯡꯃꯩꯒꯤ ꯃꯈꯣꯜ ꯑꯗꯨꯅ ꯕꯤꯜꯗꯤꯡ ꯑꯗꯨꯗ ꯅꯠꯇ ꯋꯦꯁꯃꯤꯌꯔ ꯁꯤꯇꯤ ꯄꯨꯝꯕ ꯅꯤꯟꯈꯤꯕꯅꯤ꯫ ꯃꯥꯏꯀꯩ ꯑꯃꯃꯝꯅꯤ ꯄꯨꯟꯁꯤ꯫ ꯃꯥꯏꯀꯩ ꯃꯁꯤꯡ ꯊꯤꯉꯝꯗꯦ꯫ ꯂꯥꯏꯕꯛꯅ ꯇꯝꯕꯁꯨ ꯃꯌꯥꯎꯔꯤ꯫ ꯋꯥꯈꯜꯒꯤ ꯏꯄꯥꯛꯇꯒꯤ ꯊꯩꯗꯣꯛꯇꯨꯅ ꯊꯃꯣꯏꯒꯤ ꯋꯥꯔꯣꯜꯅ ꯂꯝꯖꯤꯡꯕꯁꯨ ꯀꯌꯥꯅꯤ꯫ ꯊꯃꯣꯏꯅ ꯂꯝꯖꯤꯡꯕꯤ ꯀꯌꯥꯒꯤ ꯃꯔꯛꯇ ꯊꯃꯣꯏꯗꯨ ꯄꯦꯟꯗ꯭ꯔꯤꯕꯅꯤ ꯁꯥꯗꯅ ꯇꯥꯡꯁꯤ ꯂꯣꯀꯦꯜ ꯁ꯭ꯇ꯭ꯔꯤꯠ ꯕꯥꯔ ꯑꯃꯗ ꯆꯪꯂꯒ ꯃꯥꯅ ꯍꯥꯟꯅ ꯃꯍꯥꯎ ꯈꯪꯕ ꯋꯥꯏꯟ ꯂꯧꯔꯒ ꯊꯛꯏ꯫ ꯆꯍꯤ 19 ꯁꯨꯒꯗꯧꯔꯦ꯫ ꯏꯟꯈꯠꯂꯛꯄ ꯃꯇꯝꯒ ꯑꯣꯏꯕꯒ ꯄ꯭ꯔꯤꯊꯤꯕꯤ ꯑꯁꯤꯗ ꯃꯥꯅ ꯀꯤꯕꯤꯕ ꯀꯅꯥꯝꯇ ꯂꯩꯇꯦ꯫ ꯑꯄꯥꯝ ꯑꯄꯥꯝꯕ ꯃꯅꯤꯡꯗ ꯇꯧꯏ꯫ ꯃꯌꯥꯝ ꯂꯥꯡꯂꯤꯕꯗꯨꯗꯤ ꯌꯥꯎꯔꯨꯗꯦ꯫ ꯅꯥꯀꯜ ꯑꯗꯨꯗ ꯇꯨꯃꯤꯟꯅ ꯃꯪꯂꯒ ꯐꯅ ꯀꯨꯏꯅ ꯐꯝꯗꯨꯅ ꯃꯔꯩ ꯊꯣꯛꯏ꯫ ꯑꯍꯤꯡꯒꯤ ꯄꯨꯡ 12:30 ꯍꯦꯟꯅ ꯊꯦꯡꯖꯤꯜꯂꯛꯂꯕꯗ ꯃꯥꯒꯤ ꯔꯨꯝꯃꯦꯠꯀꯤ ꯀꯣꯜ ꯍꯟꯖꯤꯟ ꯍꯟꯖꯤꯟ ꯇꯧꯔꯛꯏ꯫ ꯇꯥꯡꯁꯤ ꯍꯧꯒꯠꯇꯨꯅ ꯊꯣꯛꯂꯛꯏ꯫ ꯑꯔꯥꯛꯄ ꯀꯦꯕ ꯑꯃꯗ ꯀꯥꯈꯠꯂꯤ꯫ ꯃꯃꯥꯡꯗ ꯃꯤ ꯐꯝꯃꯤ, ꯅꯥꯀꯜꯗꯁꯨ ꯅꯤꯄꯥ ꯑꯅꯤ ꯐꯝꯃꯤ꯫ ꯑꯗꯨ ꯑꯣꯏꯔꯒꯁꯨ ꯃꯇꯝꯗꯨ ꯊꯦꯡꯂꯕꯗ ꯃꯥꯁꯨ ꯑꯗꯨꯝ ꯇꯣꯡꯉꯤ꯫ ꯐꯣꯟꯒꯤ ꯔꯤꯡꯗꯨ ꯄꯪꯈꯤꯡꯗ ꯈꯤꯡꯖꯤꯜꯂꯛꯏ꯫ ꯃꯃꯥꯒꯤ ꯀꯣꯜꯅꯤ ꯂꯥꯛꯂꯤꯕꯗꯨ꯫ ꯃꯃꯥꯟꯅꯕꯤꯗꯨꯅ ꯃꯃꯥꯗ ꯁꯣꯏꯗꯅ ꯇꯝꯂꯝꯂꯅꯤ꯫ ꯇꯥꯡꯁꯤ ꯈꯣꯏꯗꯧ ꯁꯥꯎꯒꯠꯅ ꯄꯥꯏꯈꯠꯂꯤ꯫ "ꯍꯜꯂꯛꯏ, ꯀꯩꯗꯧꯔꯒꯦ ꯏꯃꯥ? ꯐꯣꯟ ꯆꯀꯠ ꯆꯀꯠ ꯇꯧꯁꯤꯜꯂꯛꯀꯅꯨ꯫" ꯐꯣꯟꯗꯒꯤ ꯉꯥꯡꯂꯛꯂꯤꯕ ꯈꯣꯟꯗꯥꯗꯨ ꯀꯟꯕꯅ ꯂꯥꯎꯗ ꯁ꯭ꯄꯤꯀꯔ ꯊꯥꯗ꯭ꯔꯒꯁꯨ ꯃꯌꯥꯝꯗꯨ ꯂꯣꯏꯅ ꯇꯥꯏ꯫ "ꯑꯍꯩ, ꯀꯩꯅꯣ ꯅꯪꯅ ꯈꯜꯂꯤꯁꯦ? ꯍꯥ? ꯅꯪꯁꯤꯕꯨ ꯀꯃꯥꯏꯅ ꯉꯥꯡꯅꯗꯧꯔꯤꯕꯅꯣ? ꯅꯨꯄꯥ ꯃꯔꯥꯏ ꯑꯃ ꯍꯦꯜꯂꯤꯅꯤ ꯅꯪ꯫ ꯃꯇꯝꯅ ꯑꯁꯨꯛ ꯌꯥꯝꯅ ꯐꯠꯇ꯭ꯔꯀꯥꯟꯁꯤꯗ, ꯃꯁꯤꯗꯩꯁꯤꯗ ꯅꯪꯅ ꯑꯍꯤꯡꯗ ꯉꯥꯎꯕ ꯆꯠꯂꯤꯕꯅꯤꯅꯦ, ꯍꯥ? ꯌꯥꯔꯦ, ꯊꯝꯃꯣ꯫ ꯑꯃꯨꯛ ꯍꯟꯅ ꯐꯣꯟ ꯇꯧꯔꯛꯄꯗ ꯑꯩ ꯑꯃꯨꯛ ꯕꯥꯔꯗ ꯍꯟꯅꯤ ꯈꯪꯉꯨ꯫" ꯋꯥꯗꯣ ꯍꯥꯏꯔꯒ ꯐꯣꯟꯗꯨ ꯐꯠ ꯀꯛꯏ꯫ ꯁꯥꯎꯅꯤꯡꯂꯤꯕ ꯃꯁꯥꯗꯨ ꯈꯖꯤꯛꯇ ꯑꯣꯏꯔꯒꯁꯨ ꯐꯥꯊꯅꯤꯡꯕꯅ ꯊꯣꯡꯅꯥꯎꯔꯣꯝꯗ ꯑꯣꯟꯊꯣꯛꯂꯒ ꯁꯣꯔ ꯑꯆꯧꯕ ꯑꯃ ꯍꯣꯟꯗꯣꯛꯏ꯫ ꯃꯥꯡꯗ ꯐꯝꯂꯤꯕꯤ ꯑꯍꯜ ꯅꯨꯄꯤ ꯑꯗꯨꯁꯨ ꯀꯅꯥꯒꯨꯝꯕ ꯃꯆꯥ ꯑꯃꯒꯤ ꯃꯃꯥ ꯑꯣꯏꯕꯅ ꯅꯨꯄꯤ ꯃꯆꯥꯗꯨꯅ ꯃꯃꯥꯗ ꯁꯤꯖꯤꯟꯅꯔꯤꯕ ꯈꯣꯟꯗꯥꯗꯨ ꯇꯥꯕꯗ ꯅꯨꯡꯉꯥꯏꯇ꯭ꯔꯗꯨꯅ ꯍꯥꯏꯔꯤ, "ꯏꯕꯦꯝꯃ, ꯐꯅ ꯑꯉꯥꯡ ꯑꯣꯏꯅꯁꯨ ꯎꯔꯤ, ꯑꯗꯨꯒ ꯑꯊꯦꯡ ꯑꯃꯝꯗ ꯆꯠꯄꯁꯤ ꯇꯧꯒꯅꯨꯅꯦ ꯅꯪꯕꯣ꯫" ꯊꯣꯡꯅꯥꯎꯔꯣꯝꯗ ꯑꯣꯟꯊꯣꯛꯇꯨꯅ ꯂꯩꯔꯝꯕ ꯅꯨꯄꯤꯗꯨ ꯁꯠ ꯂꯩꯁꯤꯜꯂꯛꯇꯨꯅ ꯈꯨꯝꯃꯛꯏ, "ꯊꯕꯛ ꯆꯤꯜꯂꯤ, ꯑꯌꯨꯛ ꯅꯨꯡꯊꯤꯜꯗ ꯆꯠꯄ ꯁꯪꯗꯦ ꯑꯟꯇꯤ꯫" ꯋꯥꯗꯨ ꯍꯥꯏꯔꯒ ꯃꯆꯤꯟꯗꯨ ꯐꯦꯠ ꯄꯩꯊꯣꯛꯂꯒ ꯑꯃꯨꯛ ꯑꯣꯟꯊꯣꯛꯈꯤ꯫ ꯑꯍꯜ ꯅꯨꯄꯤ ꯑꯗꯨꯁꯨ ꯃꯆꯥ ꯋꯥꯔꯛꯄ ꯍꯩꯕꯤ ꯑꯣꯏꯔꯝꯒꯅꯤ, ꯇꯨꯃꯤꯟꯅ ꯂꯩꯁꯤꯟꯗꯦ꯫ ꯋꯥꯗꯨ ꯃꯈꯥ ꯇꯥꯔꯛꯏ, "ꯆꯠꯇ꯭ꯔꯕꯗꯤ ꯌꯥꯗꯕ꯭ꯔꯅꯦ ꯅꯪꯒꯤ ꯊꯕꯛꯇꯨꯕꯨ ꯑꯊꯦꯡꯕꯁꯤꯗ?" ꯁꯥꯎꯒꯠꯇꯨꯅ ꯂꯩꯔꯤꯕ ꯅꯨꯄꯤ ꯑꯗꯨꯗꯤ ꯈꯣꯏꯗꯧꯗꯨ ꯑꯃꯨꯛ ꯁꯥꯎꯅꯤꯡꯂꯛꯇꯨꯅ ꯍꯦꯛꯇ ꯍꯥꯏꯔꯛꯏ, "ꯀꯩꯅꯣ ꯁꯣꯝꯅ ꯑꯩꯉꯣꯟꯗꯁꯨ ꯌꯥꯝ ꯄꯥꯅꯔꯤꯁꯤꯕꯣ? ꯅꯣꯏꯁꯨ ꯊꯕꯛ ꯆꯠꯂꯨꯏ ꯅꯠꯇ꯭ꯔꯣ ꯑꯊꯦꯡꯕꯁꯤꯗ ꯍꯜꯂꯛꯏꯁꯦ? ꯆꯞ ꯃꯥꯟꯅꯩ ꯑꯩꯁꯨ꯫ ꯆꯠꯅꯤꯡꯕ ꯃꯐꯝꯗ, ꯆꯠꯅꯤꯡꯕ ꯃꯇꯝꯗ ꯆꯠꯄꯗ ꯀꯅꯥꯅ ꯀꯔꯤ ꯊꯤꯡꯗꯧꯔꯤꯒꯦ? ꯃꯤꯒ ꯋꯥꯗ ꯍꯩꯄꯥ ꯌꯥꯝ ꯁꯥꯔꯛꯀꯅꯨ, ꯈꯪꯕ꯭ꯔꯥ?" ꯍꯣꯁꯇꯦꯜ ꯃꯅꯨꯡꯁꯨ ꯌꯧꯁꯤꯜꯂꯛꯄꯒ ꯇꯥꯡꯁꯤ ꯀꯦꯕꯇꯨ ꯈꯥꯝꯍꯜꯂꯤ, ꯑꯗꯨꯒ ꯚꯥꯔꯥ ꯄꯤ꯫ ꯏꯁꯧ ꯏꯔꯥꯡ ꯂꯥꯡꯅ ꯀꯨꯝꯊꯕꯗ ꯅꯥꯀꯜꯗ ꯊꯝꯂꯤꯕ ꯃꯥꯒꯤ ꯑꯥꯏꯄꯦꯗ ꯌꯥꯎꯕ ꯕꯦꯒ ꯃꯆꯥꯗꯨꯗꯤ ꯀꯥꯎꯔꯝꯂꯦ꯫ ꯑꯉꯥꯡ ꯑꯗꯨꯅ ꯑꯗꯨꯝꯅ ꯁꯛ ꯏꯀꯥꯛ ꯍꯦꯛ ꯀꯥꯛꯅ ꯈꯨꯝꯂꯛꯄꯗꯨꯗ ꯀꯦꯕ ꯗ꯭ꯔꯥꯏꯚꯔ ꯑꯍꯜ ꯅꯨꯄꯥ ꯑꯗꯨꯁꯨ ꯅꯨꯡꯉꯥꯏꯇ꯭ꯔꯗꯨꯅ ꯅꯣꯛꯃꯤ ꯅꯣꯛꯃꯤ ꯍꯥꯏꯔꯛꯏ, "ꯂꯥꯟꯅꯗꯤ ꯈꯟꯒꯅꯨꯀꯣ ꯏꯕꯦꯝꯃ, ꯃꯇꯝꯁꯦ ꯐꯠꯇꯕꯁꯤꯗ ꯏꯃꯥꯍꯣꯏꯁꯨ ꯄꯥꯈꯠꯂꯝꯒꯅꯤ꯫ ꯑꯟꯇꯤꯅ ꯍꯥꯏꯔꯤꯁꯤꯁꯨ ꯅꯪ ꯂꯥꯟꯅ ꯈꯟꯒꯅꯨ꯫ ꯆꯨꯔꯥꯟ ꯊꯥꯕꯅ ꯑꯍꯤꯡꯗ ꯂꯥꯏ ꯁꯥꯕ ꯃꯇꯝꯅꯤ, ꯆꯦꯛꯁꯤꯜꯂꯨꯅ ꯍꯥꯏꯔꯤꯕꯅꯤꯅꯦꯁꯦ꯫" ꯇꯥꯡꯁꯤ ꯅꯣꯛꯃꯤ ꯅꯣꯛꯃꯤ ꯊꯧꯋꯥ ꯁꯥꯗ ꯈꯨꯝꯃꯤ, "ꯑꯩꯁꯨ ꯆꯨꯔꯥꯟ ꯊꯥꯕꯤꯅꯤ ꯑꯪꯀꯜ꯫ ꯆꯨꯔꯥꯟ ꯊꯥꯕꯤꯅꯕꯨ ꯆꯨꯔꯥꯟ ꯊꯥꯕ ꯀꯤꯕ ꯍꯧꯅꯕ꯭ꯔꯣ?" ꯄꯥꯎꯈꯨꯝꯗꯨꯗ ꯎꯄꯥꯏ ꯂꯩꯇꯦ ꯑꯍꯜꯗꯨ ꯅꯣꯛꯃꯤ ꯅꯣꯛꯃꯤ ꯂꯩꯍꯧꯏ꯫ ꯑꯟꯇꯤꯗꯨꯗꯤ ꯈꯔ ꯁꯥꯎꯅꯤꯡꯈ꯭ꯔꯕ ꯃꯥꯜꯂꯤ, ꯋꯥ ꯃꯈꯥ ꯇꯥꯔꯛꯈꯤꯗꯦ꯫ ꯇꯥꯡꯁꯤꯁꯨ ꯃꯥꯏ ꯂꯩꯔꯒ ꯆꯠꯄ ꯍꯧꯒꯦ ꯇꯧꯕꯅꯤ꯫ ꯃꯐꯝ ꯑꯗꯨꯗꯒꯤ ꯄꯪꯂꯥꯞ ꯂꯥꯞꯇ ꯅꯣꯡꯃꯩꯒꯤ ꯑꯍꯧꯕ ꯃꯈꯣꯜꯅ ꯅꯤꯜꯂꯛꯈꯤꯕꯗꯨ ꯃꯤꯠꯁꯅꯥ ꯑꯗꯨ ꯇꯊꯛꯅ ꯃꯤꯄꯥꯏꯕ ꯑꯃꯒ ꯂꯣꯏꯅ ꯃꯥꯏꯀꯩ ꯑꯗꯣꯝꯗ ꯌꯦꯡꯂꯛꯏ꯫ ꯑꯗꯨꯕꯨ ꯊꯥꯜꯂꯤꯕ ꯂꯝꯕꯤꯒꯤ ꯃꯩꯉꯥꯜ ꯃꯔꯛ ꯑꯗꯨꯗ ꯏꯪ ꯇꯞꯄꯤ ꯋꯦꯁꯃꯤꯌꯔ ꯁꯤꯇꯤꯒꯤ ꯐꯖꯕ ꯅꯠꯇꯅ ꯀꯔꯤꯁꯨ ꯎꯈꯤꯗ꯭ꯔꯦ꯫ ꯆꯦꯃꯥꯏꯗꯅꯤ, ꯄꯨꯟꯁꯤ ꯆꯦꯕꯥꯡꯅꯤ, ꯆꯦꯅꯤꯡ ꯑꯣꯏꯅ ꯂꯥꯜꯂꯛꯈꯤꯒꯅꯤ꯫ ꯊꯥꯖꯗꯕ ꯉꯁꯤ ꯅꯣꯡꯃꯒꯤ ꯄꯨꯟꯁꯤ꯫ ꯃꯌꯦꯛ ꯂꯥꯜꯂꯗ꯭ꯔꯕꯁꯨ ꯍꯧꯈꯤꯒꯅꯤ, ꯃꯁꯦꯛ ꯂꯥꯜꯂꯒꯁꯨ ꯌꯦꯡꯈꯤ ꯌꯦꯛꯍꯧꯅꯤ꯫ ꯅꯤꯡꯁꯤꯡꯒꯦ ꯈꯟꯗꯨꯅ ꯄꯨꯟꯁꯤ ꯃꯥꯒꯤ ꯆꯦꯃꯥꯏꯁꯤꯡꯗ ꯇꯥꯡꯀꯛꯇꯨꯃꯒꯤ ꯃꯤꯀꯨꯞ ꯈꯔꯒꯤ ꯋꯥꯔꯤ ꯃꯇꯦꯛ ꯍꯪꯒꯠꯇꯨꯅ ꯌꯦꯡꯂꯛꯀꯅꯤ ꯈꯟꯕꯒꯤꯔ ꯑꯩꯒꯤ ꯇꯨꯡꯒꯤ ꯊꯃꯣꯏꯒꯤ ꯃꯤꯠꯁꯅꯥꯅ꯫ January 2026, Everlasting Fifth Orphan Home, Nightingale City. ꯕꯦꯜꯀꯣꯅꯤꯗꯒꯤ ꯎꯔꯤꯕ ꯑꯇꯤꯌꯥꯗꯨ ꯊꯣꯛꯂꯤꯕ ꯊꯥꯕꯜꯒꯤ ꯃꯉꯥꯜꯅ ꯃꯦꯡꯅ ꯉꯥꯟꯊꯣꯏꯔꯤ꯫ ꯊꯥ ꯆꯃꯥꯕꯨ ꯌꯦꯡꯗꯨꯅ ꯈꯨꯠꯁꯥ ꯑꯅꯤꯅ ꯑꯉꯥꯡꯒꯤ ꯅꯤꯡꯗꯣꯟꯗ ꯄꯣꯞ ꯄꯣꯞ ꯊꯥꯕꯤꯔꯒ ꯃꯆꯤꯟ ꯃꯅꯥꯎ ꯁꯨꯝ ꯏꯁꯩ ꯁꯛꯂꯗꯨꯅ ꯅꯤꯡꯉꯥꯏ ꯇꯧꯗꯅ ꯇꯨꯝꯂꯣ ꯍꯥꯏꯕꯒꯨꯝ ꯁꯨꯝꯕꯤꯔꯤ꯫ ꯅꯥꯍꯣꯡꯒꯤ ꯐꯤꯗꯨꯞꯅ ꯆꯦꯖꯦꯠ ꯄꯣꯔꯕꯗ ꯅꯤꯡꯉꯥꯏꯗꯅ ꯇꯨꯝꯂꯔꯦ ꯑꯉꯥꯡꯗꯨꯁꯨ ꯅꯨꯡꯁꯤꯕ ꯅꯥꯎꯁꯨꯝ ꯏꯁꯩꯒꯤ ꯁꯩꯍꯦꯛꯇ꯫ ꯄꯪꯊꯦꯡ ꯊꯦꯡꯕ ꯃꯇꯝꯗꯤ ꯑꯣꯏꯗ꯭ꯔꯤ꯫ ꯅꯨꯃꯤꯗꯥꯡꯒꯤ ꯄꯨꯡ 8:30 ꯈꯔ ꯍꯦꯟꯕꯇ ꯃꯉꯥꯏꯔꯤ꯫ ꯁꯤꯇꯤ ꯑꯗꯨꯁꯨ ꯉꯁꯤꯗꯤ ꯅꯍꯥꯟ ꯃꯈꯩꯗꯒꯤ ꯀꯥ ꯍꯦꯟꯅ ꯂꯥꯡꯏ꯫ ꯁꯥꯏꯔꯦꯟ ꯈꯣꯡꯕ ꯁꯤꯇꯤ ꯄꯨꯂꯤꯁꯀꯤ ꯒꯥꯔꯤ ꯇꯃꯛ ꯅꯍꯥꯟ ꯃꯈꯩ ꯆꯠꯄꯅꯤ꯫ ꯑꯗꯨꯕꯨ ꯉꯁꯤꯗꯤ ꯃꯤꯀꯨꯞ ꯈꯔ ꯑꯁꯤꯗ ꯁꯥꯏꯔꯦꯟ ꯈꯣꯡꯕ ꯒꯥꯔꯤ ꯈꯛꯇ ꯅꯠꯇꯅ ꯁꯤꯒꯅꯦꯜ ꯄꯤꯕ ꯍꯦꯂꯤꯀꯣꯞꯇꯔꯁꯤꯡꯅ ꯍꯪꯒꯠ ꯍꯟꯗ ꯈꯥ ꯋꯥꯡ ꯄꯥꯏꯕ ꯍꯧꯔꯛꯂꯕꯗ ꯅꯤꯡꯊꯤꯅꯨ ꯃꯄꯥꯟꯗ ꯀꯨꯏꯅ ꯂꯩꯊꯔꯨꯗꯦ꯫ ꯕꯦꯜꯀꯣꯅꯤꯒꯤ ꯊꯣꯡꯗꯨ ꯂꯣꯟꯁꯤꯜꯂꯝꯂꯒ ꯃꯈꯥꯗ ꯀꯨꯝꯂꯛꯏ꯫ ꯑꯁꯣꯝꯒꯤ ꯕ꯭ꯂꯣꯛꯇ ꯆꯠꯀꯦ ꯈꯟꯅ ꯀꯨꯝꯂꯛꯄꯅꯤ, ꯑꯗꯨꯕꯨ ꯍꯣꯝ ꯑꯗꯨꯒꯤ ꯇꯤꯚꯤ ꯀꯥ ꯑꯣꯏꯔꯤꯕꯗꯨ ꯌꯧꯕꯒ ꯅꯤꯡꯊꯤꯅꯨ ꯈꯣꯡꯊꯥꯡꯗꯨ ꯆꯞ ꯂꯦꯞꯄꯤ꯫ ꯇꯤꯚꯤꯗ ꯄꯥꯔꯤꯕ ꯄꯥꯎꯗꯨ ꯇꯥꯕꯗ, ꯕ꯭ꯔꯦꯀꯤꯡ ꯅ꯭ꯌꯨꯁ! ꯍꯦꯚꯟ ꯑꯦꯀꯥꯗꯃꯤꯒꯤ ꯁꯥꯇ꯭ꯔ ꯇꯣꯡꯕ ꯕꯁ ꯑꯃ ꯉꯁꯤ ꯁ꯭ꯀꯨꯜꯒꯤ ꯑꯦꯛꯁꯇꯔꯅꯦꯜ ꯇꯨꯔ ꯍꯜꯂꯛꯄꯗ ꯂꯝꯕꯤꯗꯒꯤ ꯃꯥꯡꯈ꯭ꯔꯦ꯫ ꯍꯧꯖꯤꯛ ꯐꯥꯎꯕ ꯕꯁꯀꯤ ꯂꯪꯂꯥ ꯂꯪꯖꯤꯟ ꯐꯪꯕ ꯉꯝꯗ꯭ꯔꯤ ꯍꯥꯏꯔꯤ꯫ ꯑꯣꯖꯥ ꯕꯤꯀꯦꯝ ꯋꯥꯏ.ꯑꯦꯝ ꯌꯥꯎꯅ ꯁꯥꯇ꯭ꯔ 45 ꯇꯣꯡꯈꯤꯕ ꯕꯁ ꯑꯁꯤ ꯑꯦꯜ.ꯀꯦ ꯀꯤꯁꯣꯔ, ꯆꯍꯤ 55, ꯂꯩꯐꯝꯅ ꯗ꯭ꯔꯥꯀꯨꯂꯥ ꯁꯤꯇꯤꯒꯤ ꯂꯦꯟ ꯅꯝꯕꯔ 11ꯗꯒꯤꯅꯤ ꯍꯥꯏꯔꯤ꯫ ꯄꯟꯕ ꯌꯥꯕ ꯄꯥꯎꯗ ꯀꯤꯁꯣꯔ ꯑꯁꯤ ꯍꯦꯚꯟ ꯑꯦꯀꯥꯗꯃꯤꯒꯤ ꯕꯁ ꯗ꯭ꯔꯥꯏꯚꯔ ꯑꯣꯏꯅ ꯂꯩꯕ ꯆꯍꯤ 9 ꯁꯨꯔꯕ ꯃꯤꯑꯣꯏ ꯑꯃꯅꯤ ꯍꯥꯏꯅꯁꯨ ꯄꯜꯂꯤ꯫ ꯁ꯭ꯀꯨꯜꯗꯒꯤ ꯐꯪꯕ ꯄꯥꯎꯒꯤ ꯃꯇꯨꯡ ꯏꯟꯅ ꯁꯤꯇꯤ ꯄꯨꯂꯤꯁ, ꯑꯦꯌꯔ ꯐꯣꯔꯁ ꯌꯥꯎꯅ ꯑꯣꯄꯔꯦꯁꯟ ꯀꯟꯅ ꯆꯠꯊꯔꯤ꯫ ꯄꯟꯕ ꯌꯥꯕ ꯄꯥꯎꯗ ꯃꯤꯁꯤꯡ ꯑꯣꯏꯔꯤꯕ ꯕꯁ ꯑꯁꯤꯒꯤ ꯃꯥꯡꯗ ꯊꯧꯔꯤꯕ ꯁ꯭ꯀꯨꯜ ꯑꯁꯤꯒꯤ ꯕꯁ ꯑꯗꯨꯗ ꯇꯣꯡꯕ ꯁꯥꯇ꯭ꯔꯁꯤꯡ ꯑꯗꯨꯅ ꯎꯍꯧꯕꯗ ꯕꯁꯇꯨ ꯚ꯭ꯌꯨ ꯄꯣꯏꯟꯠ ꯁꯤꯇꯤꯔꯣꯝꯗ ꯍꯥꯏꯖꯤꯟꯈꯤ ꯍꯥꯏꯅꯁꯨ ꯍꯥꯏꯔꯤ꯫ ꯆꯤꯡꯅꯕ ꯏꯟꯚꯦꯁꯇꯤꯒꯦꯁꯟ ꯇꯧꯅꯅꯕ ꯇ꯭ꯔꯥꯐꯤꯛ ꯄꯣꯏꯟꯠꯇ ꯂꯩꯔꯤꯕ ꯀꯟꯇ꯭ꯔꯣꯂꯔ ꯇꯣꯝꯕ ꯁꯤ.ꯁꯤꯕꯨ ꯁꯤꯇꯤ ꯄꯨꯂꯤꯁꯅ ꯀꯧꯈꯠꯄꯗ ꯂꯣꯠꯈ꯭ꯔꯦ ꯍꯥꯏꯔꯤ꯫ ꯁꯤꯇꯤ ꯄꯨꯂꯤꯁꯅ ꯉꯥꯏꯍꯥꯛꯀꯤ ꯃꯃꯥꯡꯗꯒꯤ ꯇꯣꯝꯕ ꯁꯤ.ꯁꯤꯕꯨ ꯊꯤꯕꯒꯤ ꯊꯕꯛ ꯀꯟꯅ ꯆꯠꯊꯔꯤ꯫ ꯃꯈꯥ ꯇꯥꯕ ꯄꯥꯎ ꯉꯥꯏꯃꯤꯟꯅꯁꯤ꯫ ꯇꯤꯚꯤ ꯌꯦꯡꯗꯨꯅ ꯂꯩꯔꯝꯕ ꯁ꯭ꯇꯥꯐꯁꯤꯡꯗꯨ ꯄꯥꯎꯗꯨ ꯇꯥꯕꯗ ꯐꯨꯛ ꯐꯨꯛ ꯍꯧꯒꯠꯅꯔꯦ꯫ "ꯕꯤꯅꯣꯗ, ꯒꯥꯔꯤ ꯊꯧꯗꯣ, ꯍꯦꯚꯟ ꯑꯦꯀꯥꯗꯃꯤꯗ ꯆꯠꯁꯤ꯫" ꯋꯥꯗꯨ ꯇꯍꯥ ꯇꯍꯥ ꯍꯥꯏꯔꯒ ꯇꯣꯟꯗꯣꯟ ꯅꯤꯡꯊꯤꯅꯨꯗ ꯑꯣꯟꯁꯤꯜꯂꯒ ꯍꯥꯏꯔꯛꯏ, "ꯅꯤꯡꯊꯤꯅꯨ, ꯕ꯭ꯂꯣꯛ ꯕꯤꯒꯤ ꯑꯉꯥꯡꯁꯤꯡꯗꯨ ꯇꯨꯝꯃꯝꯈꯤꯔꯣꯏ꯫ ꯋꯥꯔꯗꯦꯟ ꯊꯥꯁꯅꯥꯅ ꯌꯦꯡꯂꯤꯕꯅꯤ꯫ ꯏꯆꯦꯒꯤ ꯃꯍꯨꯠ ꯅꯪꯅ ꯈꯔ ꯆꯪꯉꯒ ꯌꯦꯡꯕꯤꯔꯝꯃꯨꯀꯣ꯫" ꯅꯤꯡꯊꯤꯅꯨꯁꯨ ꯈꯣꯏꯖꯪꯅ ꯁꯠ ꯈꯨꯝꯃꯤ, "ꯍꯣꯏ ꯏꯆꯦ, ꯐꯅꯤ꯫" ꯁ꯭ꯇꯥꯐ 10ꯔꯣꯝ ꯍꯣꯝꯗꯒꯤ ꯒꯥꯔꯤꯗꯨ ꯊꯧꯗꯣꯛꯈ꯭ꯔꯒ ꯒꯦꯠ ꯂꯣꯟꯁꯤꯟꯕꯗꯨ ꯐꯥꯎꯕ ꯃꯤꯀꯨꯞ ꯈꯔ ꯌꯦꯡꯂꯝꯃꯤ ꯅꯤꯡꯊꯤꯅꯨꯗꯨ꯫ ꯇꯍꯥ ꯇꯍꯥ ꯃꯅꯨꯡꯗ ꯆꯪꯂꯛꯇꯨꯅ ꯇꯤꯚꯤ ꯀꯥꯗꯨꯗ ꯐꯝꯂꯒ ꯔꯤꯃꯣꯠꯇꯨ ꯄꯥꯏꯗꯨꯅ ꯅ꯭ꯌꯨꯁ ꯆꯦꯅꯦꯜꯁꯤꯡꯗꯨ ꯑꯣꯠ ꯑꯣꯠꯇꯨꯅ ꯌꯦꯡꯂꯤ꯫ ꯑꯗꯨꯕꯨ ꯁ꯭ꯀꯨꯜ ꯍꯦꯚꯟ ꯑꯦꯀꯥꯗꯃꯤꯒꯤ ꯁꯥꯇ꯭ꯔ ꯇꯣꯡꯕ ꯕꯁ ꯃꯥꯡꯈꯤꯕꯒꯤ ꯄꯥꯎ ꯉꯥꯛꯇꯃꯛ ꯃꯉꯥꯏ꯫ ꯑꯗꯨꯛ ꯊꯃꯣꯏ ꯁꯣꯛꯄ ꯄꯥꯎ ꯑꯗꯨꯒꯤ ꯃꯇꯨꯡꯗ ꯄꯥꯔꯤ, ꯁꯤꯇꯤꯁꯤꯡꯗ ꯂꯩꯔꯤꯕ ꯀꯝꯄꯦꯅꯤꯁꯤꯡ ꯆꯥꯎꯈꯠꯄꯒꯤ, ꯃꯈꯣꯏꯅ ꯄ꯭ꯔꯣꯐꯤꯠ ꯆꯥꯡꯗꯝꯅꯕꯒꯤ ꯑꯃꯗꯤ ꯂꯩꯔꯤꯕ ꯐꯥꯎꯟꯗꯔ, ꯁꯤꯏꯑꯣꯁꯤꯡ ꯏꯟꯇꯔꯚ꯭ꯌꯨ ꯂꯧꯕꯒꯤ ꯄꯥꯎ꯫ ꯊꯋꯥꯏꯗꯨ ꯇꯅꯤꯛꯅꯩ ꯅꯤꯡꯊꯤꯅꯨ꯫ ꯃꯊꯥꯗ ꯄꯣꯔꯤꯕ ꯑꯉꯥꯡꯗꯨ ꯐꯥꯎꯕ ꯐꯃꯨꯡꯗ ꯁꯨꯝꯒꯦ ꯉꯝꯗꯦ꯫ ꯅꯤꯡꯁꯤꯡꯂꯨꯕꯗ ꯇꯅꯤꯛ ꯇꯅꯤꯛꯏ꯫ ꯊꯥ ꯈꯔꯒꯤ ꯃꯃꯥꯡꯗ ꯃꯤꯁꯤꯡ ꯆꯤꯜꯗ꯭ꯔꯦꯟ ꯇꯔꯦꯠꯀꯤ ꯍꯛꯆꯥꯡ ꯗꯤꯞ ꯁꯤꯗꯒꯤ ꯃꯇꯨꯞ ꯃꯇꯨꯞ ꯀꯛꯄ ꯍꯛꯆꯥꯡ ꯄꯥꯔꯠ ꯑꯣꯏꯅ ꯊꯦꯡꯅꯈꯤꯕꯒꯤ ꯄꯥꯎꯅ ꯂꯩꯕꯥꯛꯁꯤ ꯃꯅꯤꯟꯈꯤꯕꯗꯨ꯫ ꯅꯤꯡꯊꯤꯅꯨ ꯇꯤꯚꯤꯗꯨ ꯐꯠ ꯃꯨꯊꯠꯂꯤ꯫ ꯃꯈꯨꯠꯇ ꯄꯥꯏꯔꯤꯕ ꯐꯣꯟ ꯑꯗꯨꯗ ꯗꯣꯠ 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 ꯍꯥꯏꯅ ꯁꯦꯚ ꯇꯧꯔꯤꯕ ꯅꯝꯕꯔ ꯑꯗꯨꯗ ꯃꯦꯁꯦꯖ ꯑꯃ ꯊꯨꯅ ꯇꯥꯏꯞ ꯇꯧꯔꯒ ꯊꯥꯏ꯫ "ꯀꯩꯅꯣ ꯅꯣꯏꯅ ꯈꯜꯂꯤꯁꯦ? ꯑꯗꯨꯃꯥꯏꯅ ꯇꯧꯒꯅꯨ꯫ ꯑꯩꯅ ꯍꯤꯇꯥꯄꯨꯌꯥꯗꯨ ꯂꯣꯠꯂꯒ ꯊꯝꯕꯗꯤ ꯅꯠꯇꯦꯗꯅ꯫ ꯀꯩꯒꯤꯅꯣ ꯀꯩꯁꯨ ꯈꯪꯖꯗꯕ ꯑꯉꯥꯡꯁꯤꯡ ꯑꯁꯤꯗ ꯍꯦꯛꯇ ꯇꯥꯏꯅꯔꯤꯕꯁꯦ? ꯑꯉꯥꯡꯁꯤꯡꯗꯨꯕꯨ ꯊꯥꯗꯣꯛꯎꯁꯦ꯫" ꯃꯦꯁꯦꯖꯇꯨ ꯗꯦꯂꯤꯚꯔ ꯍꯦꯛ ꯇꯧꯕꯒ ꯁꯦꯀꯦꯟ ꯈꯔꯒꯤ ꯃꯇꯨꯡ ꯔꯤꯄ꯭ꯂꯥꯏ ꯂꯥꯛꯏ꯫ "ꯁ꯭ꯀꯨꯜꯗꯨꯒꯤ ꯑꯣꯖꯥꯗꯨ ꯀꯅꯥꯅꯣ ꯍꯥꯏꯕ ꯅꯪ ꯈꯪꯕ꯭ꯔꯥ? ꯕꯤꯀꯦꯟ ꯋꯥꯏꯌꯨ, ꯃꯥ ꯌꯥꯎꯕꯒꯤꯅꯤ ꯕꯁꯇꯨ ꯀꯤꯗꯅꯦꯞ ꯇꯧꯔꯤꯕ꯫" ꯃꯦꯁꯦꯖꯇꯨ ꯎꯕꯗ ꯅꯤꯡꯊꯤꯅ ꯈꯣꯏꯗꯧ ꯁꯥꯎꯒꯠꯅ ꯔꯤꯄ꯭ꯂꯥꯏ ꯍꯜꯂꯤ꯫ "ꯕꯤꯀꯦꯟꯒ ꯑꯉꯥꯡꯁꯤꯡ ꯑꯗꯨꯒ ꯀꯔꯤ ꯃꯔꯤ ꯂꯩꯅꯒꯦ? ꯑꯗꯨꯒ ꯁꯥꯔꯁꯨ ꯈꯪ, ꯅꯪꯅ ꯑꯩꯕꯨ ꯊ꯭ꯔꯦꯇꯟ ꯇꯧꯕ ꯉꯝꯕꯒꯨꯝ ꯑꯩꯅ ꯅꯪꯉꯣꯟꯗ ꯑꯣꯟꯈꯠꯄ ꯉꯝꯃꯤ ꯍꯥꯏꯕꯁꯤꯁꯨ ꯃꯁꯤꯃꯁꯨ ꯀꯥꯎꯒꯅꯨ꯫" "ꯃꯃꯥ ꯃꯄꯥ ꯂꯩꯇꯕ ꯑꯉꯥꯡ ꯉꯥꯛꯇꯅꯤ ꯀꯩꯅꯣ꯫ ꯑꯐꯕꯒꯤꯗꯃꯛ ꯑꯣꯔꯒꯥꯟ ꯗꯣꯅꯦꯠ ꯇꯧꯕꯒ ꯆꯞ ꯃꯥꯟꯅꯩ꯫ ꯍꯦꯟꯖꯤꯟꯅ ꯂꯨꯅ ꯈꯜꯂꯨꯅꯨ, ꯅꯪꯒꯤ ꯅꯊꯧꯗꯨꯗ ꯃꯥꯏ ꯑꯣꯟꯁꯤꯜꯂꯨ꯫" ꯅꯤꯡꯊꯤꯅꯨ ꯃꯁꯥꯗꯨ ꯍꯨꯃꯥꯡ ꯑꯅꯞꯄꯤ ꯀꯥꯡꯅ ꯃꯈꯨꯠꯇꯨ ꯅꯤꯛꯄ ꯃꯈꯩ ꯐꯣꯟꯗꯨ ꯃꯦꯠꯂꯤ꯫ "I'm warning you, sir. Heaven ꯑꯦꯀꯥꯗꯃꯤꯒꯤ ꯑꯉꯥꯡꯁꯤꯡ ꯑꯗꯨꯒꯤ ꯃꯇꯨ ꯅꯥꯝꯃ ꯍꯦꯛ ꯁꯣꯛꯂꯝꯕꯗ ꯑꯩꯅ ꯀꯩꯗꯧꯕ ꯉꯝꯒꯦ ꯍꯥꯏꯕꯗꯣ ꯅꯈꯣꯏ ꯌꯦꯡꯉꯨ꯫" ꯃꯦꯁꯦꯖꯇꯨ ꯄ꯭ꯔꯞ ꯄ꯭ꯔꯞ ꯁꯦꯟ ꯇꯧꯔꯝꯂꯒ ꯐꯣꯟꯗꯨ ꯁꯣꯐꯥꯗꯨꯗ ꯂꯥꯛꯇꯅ ꯂꯪꯉꯤ ꯅꯤꯡꯊꯤꯅꯨ꯫ ꯃꯤꯠꯂꯨ ꯄꯤꯔꯥꯡ ꯆꯦꯅ ꯁꯣꯔꯗꯨ ꯐꯨꯏꯅ ꯐꯨꯏꯅ ꯍꯣꯜꯂꯒ ꯁꯥꯎꯅꯤꯡꯕꯗꯨ ꯐꯥꯊꯅꯕ ꯍꯣꯠꯅꯖꯩ꯫ ꯄꯥꯝꯂꯛꯇ꯭ꯔꯦ ꯉꯁꯤꯗꯤ꯫ ꯃꯇꯝ ꯑꯃꯗ ꯃꯥꯅ ꯌꯥꯝꯅ ꯄꯥꯝꯈꯤꯕ, ꯃꯤꯌꯥꯝꯅ ꯃꯁꯛ ꯈꯪꯕ ꯃꯤ ꯑꯃ ꯑꯣꯏꯕ, ꯃꯤꯌꯥꯝꯅ ꯁꯛꯈꯪꯅꯕ ꯃꯤ ꯑꯃ ꯑꯣꯏꯔꯕ ꯀꯥꯟꯁꯤꯗꯗꯤ ꯃꯥꯕꯨ ꯃꯤꯅ ꯈꯨꯠꯂꯥꯏ ꯑꯣꯏꯅ ꯁꯤꯖꯤꯟꯅꯔꯕꯗ, ꯃꯁꯤ ꯄꯨꯝꯕ ꯀꯅꯥꯒꯤꯗꯃꯛ? ꯂꯝꯂꯥꯟꯕꯤ, ꯃꯇꯤꯛ ꯂꯩꯕꯤ, ꯀꯅꯥꯒꯨꯝꯕꯤ ꯑꯃꯒꯤ ꯇꯥꯡꯂꯕ ꯏꯇꯥꯄꯨꯌꯥ ꯍꯥꯏꯕ ꯃꯤꯡ ꯑꯁꯤ ꯈꯪꯂꯨꯕꯒꯤꯗꯃꯛ꯫ ꯃꯗꯣꯝ ꯏꯀꯥꯏꯗꯕꯁꯨ ꯅꯠꯇꯦ ꯅꯤꯡꯊꯤꯅꯨ, ꯃꯤꯄꯥꯏꯕꯅ ꯑꯃꯨꯛ ꯍꯦꯜꯂꯤꯕꯅꯤ꯫ ꯃꯤꯡꯂꯦꯟ ꯑꯁꯤꯒ ꯂꯣꯏꯅꯔꯤꯕ ꯑꯃꯝꯕ ꯂꯝꯕꯤꯁꯤꯡ, ꯈꯣꯡꯐꯝ ꯈꯨꯗꯤꯡ ꯇꯤꯡꯈꯪꯅ ꯂꯦꯡꯗꯨꯅ ꯂꯩꯔꯕꯗ, ꯏꯇꯥꯄꯨꯌꯥꯕꯨ, ꯃꯥꯕꯨ ꯈꯪꯂꯨꯕ ꯃꯍꯥꯛꯇꯤ ꯇꯤꯡꯈꯪ ꯃꯔꯛꯇ ꯃꯗꯣꯝ ꯈꯥꯡꯗꯨꯅ ꯆꯠꯄ ꯇꯥꯕꯅꯤ, ꯃꯤꯡꯂꯦꯟ ꯑꯁꯤꯒꯤ ꯑꯁꯦꯡꯕ ꯃꯄꯨꯗꯨ ꯊꯣꯛꯂꯛꯇ꯭ꯔꯤꯕ ꯐꯥꯎꯕ꯫ ꯃꯪꯗꯨꯅ ꯋꯥꯈꯜ ꯇꯧꯔꯤꯉꯩ ꯊꯥꯁꯅꯥꯗꯨ ꯑꯉꯥꯡ ꯅꯨꯄꯤ ꯃꯆꯥ ꯑꯃꯕꯨ ꯄꯝꯂꯒ ꯆꯪꯉꯛꯏ꯫ "ꯅꯤꯡꯊꯤꯅꯨ, ꯕ꯭ꯂꯦꯁꯤꯁꯦ ꯌꯥ ꯆꯤꯛꯏ ꯍꯥꯏꯗꯅ ꯀꯞꯄꯗ ꯌꯥꯗ꯭ꯔꯦ꯫ ꯁꯦ, ꯑꯝꯇ ꯌꯦꯡꯕꯤꯔꯝꯃꯨ꯫ ꯑꯩ ꯑꯁꯣꯝꯗ ꯑꯉꯥꯡꯒꯤ ꯕꯦꯗ ꯇꯥꯏꯝ ꯌꯧꯍꯧꯔꯦꯕ꯫" ꯅꯤꯡꯊꯤꯅꯨ ꯁꯣꯔ ꯑꯁꯥꯡꯕ ꯑꯃ ꯍꯣꯟꯗꯣꯛꯂꯒ ꯍꯧꯒꯠꯂꯤ꯫ ꯕ꯭ꯂꯦꯁꯤꯒꯤ ꯄꯥꯝꯕꯣꯝꯗꯨ ꯄꯥꯏꯔꯒ ꯁꯣꯐꯥꯗ ꯐꯝꯍꯜꯂꯤ꯫ "ꯌꯥ ꯌꯥꯝ ꯆꯤꯛꯑꯕ꯭ꯔꯣ ꯕ꯭ꯂꯦꯁꯤ?" ꯕ꯭ꯂꯦꯁꯤ ꯄꯦꯔꯤ ꯄꯦꯔꯤ ꯈꯨꯝꯃꯤ꯫ "ꯌꯥꯝ ꯅꯥꯏꯌꯦ꯫ ꯁꯣꯝꯗꯁꯨ, ꯑꯗꯨꯒ ꯁꯤꯗꯁꯨ ꯑꯅꯤ ꯅꯥꯏ꯫" ꯊꯥꯁꯅꯥ ꯕ꯭ꯂꯦꯁꯤꯕꯨ ꯌꯦꯡꯂꯒ ꯅꯤꯡꯊꯤꯅꯨꯗ ꯍꯪꯂꯛꯏ꯫ "ꯍꯌꯦꯡꯂ ꯍꯪꯆꯤꯠꯂ ꯕ꯭ꯂꯦꯁꯤꯒꯤ ꯔꯤꯄꯣꯔꯠ ꯂꯧꯕ ꯆꯠꯀꯗꯧꯕꯗꯣ?" "ꯍꯪꯆꯤꯠꯅꯤ꯫ ꯔꯤꯄꯣꯔꯠꯇꯨ ꯂꯧꯔꯒ ꯃꯥꯁꯨ ꯑꯗꯨꯝ ꯌꯦꯡꯊꯣꯔꯛꯑꯒꯦ꯫ ꯁꯠꯇꯣꯛꯄ꯭ꯔꯥ ꯀꯔꯤꯅꯣ ꯐꯒꯗꯧꯕ ꯑꯃ ꯗꯣꯛꯇꯔꯒ ꯇꯥꯟꯅꯔꯒꯦ꯫ ꯅꯪ ꯊꯕꯛ ꯆꯠꯀꯗꯧꯕ ꯅꯠꯇ꯭ꯔꯣ? ꯑꯅꯤ ꯐꯥꯡꯕ ꯌꯥꯗꯧꯔꯤꯕ꯭ꯔꯣ?" "ꯌꯥꯅꯤꯗ꯫ ꯑꯣꯐꯤꯁꯇ ꯍꯣꯂꯤꯗꯦ ꯂꯤꯚ ꯍꯌꯦꯡ ꯄꯤꯁꯤꯜꯂꯝꯃꯒꯦ꯫" ꯊꯥꯁꯅꯥꯗꯨ ꯑꯉꯥꯡ ꯑꯗꯨꯕꯨ ꯌꯦꯡꯂꯒ, "ꯐꯔꯦ, ꯐꯔꯦ, ꯑꯗꯨ ꯑꯣꯏꯔꯗꯤ꯫ ꯑꯗꯨ ꯑꯩꯁꯨ ꯑꯉꯥꯡꯁꯤꯡꯁꯦ ꯑꯝꯇ ꯇꯨꯝꯍꯟꯅꯕ ꯇꯧꯔꯨꯈꯤꯒꯦ꯫" "ꯍꯣꯏ, ꯏꯆꯦ꯫" ꯃꯤꯗꯅꯥꯏꯠ, 12:10 AM, ꯋꯦꯁꯃꯦꯌꯔ ꯁꯤꯇꯤ, ꯍꯤꯀ꯭ꯂꯤꯐ ꯁ꯭ꯇꯦꯁꯟ꯫ ꯅꯣꯡꯁꯨ ꯃꯀꯨꯞ ꯃꯀꯨꯞ ꯈꯤꯛꯂꯤ꯫ ꯁ꯭ꯇꯦꯁꯟ ꯑꯗꯨꯗ ꯊꯦꯠꯂꯤꯕ ꯇꯤꯚꯤꯁꯤꯡ ꯑꯗꯨꯗ ꯅꯥꯏꯇꯤꯡꯒꯜ ꯁꯤꯇꯤꯒꯤ ꯉꯁꯤꯒꯤ ꯊꯧꯗꯣꯛꯅ ꯅ꯭ꯌꯨꯁ ꯆꯦꯅꯦꯜ ꯄꯨꯝꯕ ꯁꯟꯗꯣꯛꯏ꯫ ꯄꯥꯎꯗꯨ ꯇꯥꯔꯒ ꯅꯨꯡꯉꯥꯏꯇꯅ ꯁꯣꯜꯂꯤ꯫ ꯀꯩꯁꯨ ꯈꯪꯖꯗꯕ ꯑꯉꯥꯡꯁꯤꯡ ꯑꯗꯨꯒꯤ ꯃꯇꯧ ꯃꯃꯥ ꯃꯄꯥꯁꯤꯡꯅ ꯇꯧꯔꯝꯒꯗꯧꯕꯗꯨ ꯈꯜꯂꯛꯄꯗ ꯀꯥ ꯍꯦꯟꯅ ꯃꯤꯁ ꯇꯧꯔꯛꯏ꯫ ꯃꯤꯀꯨꯞ ꯈꯨꯗꯤꯡ ꯈꯠꯅꯔꯤꯕ ꯃꯃꯥꯕꯨ ꯎꯅꯤꯡꯕ ꯐꯥꯎꯏ꯫ ꯃꯄꯥꯒꯤ ꯈꯣꯟꯖꯦꯜ ꯇꯥꯅꯤꯡꯉꯛꯏ꯫ ꯐꯣꯟꯗꯨ ꯄꯨꯊꯣꯛꯂꯒ ꯃꯃꯥꯗ ꯚꯤꯗꯤꯑꯣ ꯀꯣꯜ ꯇꯧꯁꯤꯜꯂꯤ ꯇꯥꯡꯁꯤ꯫ ꯃꯥꯡ ꯑꯣꯏꯔꯞꯅ ꯊꯝꯂꯤꯕ ꯂꯒꯦꯖꯇꯨ ꯑꯃꯨꯛ ꯏꯟ ꯑꯃꯨꯛ ꯆꯤꯡ ꯇꯧꯔꯒ ꯇꯥꯡꯁꯤ ꯃꯃꯥ ꯃꯄꯥꯒ ꯋꯥꯔꯤ ꯇꯧꯔꯤ꯫ "ꯅꯤꯡꯊꯤꯅ ꯂꯥꯛꯎꯀꯣ, ꯏꯃꯥꯁꯨ ꯍꯌꯦꯡ ꯉꯟꯇꯥꯅ ꯉꯥꯏꯔꯝꯃꯒꯦ꯫ ꯑꯗꯨ ꯊꯣꯏ, ꯀꯩ ꯀꯩꯅꯣ ꯑꯗꯥꯏꯋꯥꯏꯗ ꯐꯪꯕ ꯈꯔ ꯆꯥꯁꯤꯜꯂꯨ꯫ ꯅꯨꯡꯊꯤꯜꯗꯒ ꯀꯩꯝꯇꯁꯨ ꯆꯥꯕ ꯅꯠꯇ꯭ꯔꯤ ꯅꯁꯥꯗꯣ ꯆꯣꯛꯊꯈꯤꯅꯤꯀꯣ꯫ ꯆꯥꯅꯤꯡꯗ꯭ꯔꯁꯨ ꯅꯝꯗꯅ ꯈꯔ ꯍꯦꯛ ꯆꯥꯁꯤꯟꯅꯕ ꯍꯣꯠꯅꯧ꯫" ꯉꯁꯥꯏꯗꯒꯤ ꯃꯥꯕꯨ ꯌꯦꯡꯗꯨꯅ ꯃꯃꯥꯅ ꯋꯥꯖꯔꯤꯕꯗꯨ ꯎꯕꯗ ꯃꯃꯥꯗ ꯅꯨꯡꯁꯤꯅ ꯌꯦꯡꯂꯒ ꯇꯥꯡꯁꯤ ꯅꯣꯛꯃꯤ ꯅꯣꯛꯃꯤ ꯃꯃꯥꯕꯨ ꯀꯧꯔꯛꯏ꯫ "ꯏꯃꯥ꯫" ꯁꯅꯥꯅꯨꯁꯨ ꯃꯆꯥꯗ ꯅꯨꯡꯁꯤꯅ ꯌꯦꯡꯂꯒ ꯃꯥꯁꯨ ꯈꯨꯝꯃꯤ꯫ "ꯇꯥꯏꯅꯦ, ꯏꯃꯥ ꯇꯥꯏꯌꯦ꯫" "ꯏꯃꯥ, ꯑꯩ ꯏꯃꯥꯕꯨ ꯌꯥꯝꯅ ꯃꯤꯁ ꯇꯧꯏ꯫ ꯀꯩꯒꯤꯅꯣ ꯈꯪꯗꯦ, ꯉꯁꯤꯗꯤ ꯅꯪꯕꯨ ꯌꯥꯝꯅ ꯃꯤꯁ ꯇꯧꯏ꯫" ꯃꯃꯥ ꯃꯆꯥꯒꯤ ꯋꯥꯔꯤ ꯇꯥꯕꯗ ꯃꯄꯥ ꯏꯕꯨꯡꯉꯣ ꯁꯟꯗ꯭ꯔꯦꯝꯕꯅ ꯐꯣꯟꯗꯨ ꯁ꯭ꯀ꯭ꯔꯤꯟꯗꯒꯤ ꯃꯆꯥꯗ ꯌꯦꯡꯗꯨꯅ ꯍꯥꯏꯔꯛꯏ꯫ "ꯀꯔꯤꯅꯣꯅꯦ ꯉꯁꯤꯒꯤ ꯅꯨꯃꯤꯠꯁꯤꯕꯣ? ꯏꯁꯧ ꯂꯥꯡꯂꯒ ꯈꯠꯅ ꯆꯩꯅꯕꯗ ꯑꯣꯏꯅ ꯄꯛꯆꯩꯅꯦ ꯅꯕꯥꯅꯤꯗꯤ꯫ ꯁꯤꯒꯨꯝꯕ ꯏꯪꯅ ꯇꯞꯅ ꯋꯥꯔꯤ ꯁꯥꯟꯅꯕꯁꯤ ꯆꯨꯅꯗꯦꯕꯣ꯫" ꯁꯅꯥꯅ ꯅꯣꯛꯊꯣꯔꯛꯏ꯫ ꯇꯥꯡꯁꯤꯗꯤ ꯃꯆꯤꯟꯗꯨ ꯐꯦꯠ ꯄꯩꯊꯣꯛꯂꯒ ꯍꯥꯏꯔꯛꯏ, "ꯅꯪꯗꯤ ꯊꯕꯛ ꯊꯕꯛꯇ ꯑꯗꯨꯝ ꯇꯧꯔ ꯂꯩꯌꯨ꯫ ꯑꯩꯁꯨ ꯀꯥꯎꯕꯤꯈ꯭ꯔꯦ ꯅꯪꯗꯤ ꯃꯤꯌꯥꯝꯒꯤ ꯁꯥꯔ ꯑꯣꯏꯕꯗ꯫ ꯍꯌꯦꯡ ꯂꯧꯕ ꯂꯥꯛꯄꯗ ꯅꯪꯗꯤ ꯌꯥꯔꯣꯏꯗꯕ ꯑꯣꯏꯔꯝꯒꯅꯤ꯫ ꯌꯨꯝꯗꯁꯨ ꯍꯜꯂꯔꯣꯏꯗꯕ ꯑꯣꯏꯔꯝꯅꯤ ꯉꯁꯤꯁꯨ꯫" ꯁꯟꯔꯦꯝꯕ ꯃꯆꯥꯗ ꯅꯨꯡꯁꯤꯅ ꯌꯦꯡꯗꯨꯅ, "ꯑꯗꯨꯒꯤꯁꯨ ꯏꯄꯥ ꯂꯥꯜꯂꯤ꯫ ꯊꯕꯛꯁꯤꯅ ꯍꯦꯛꯇ ꯌꯥꯗꯦ꯫ ꯍꯧꯖꯤꯛꯁꯨ ꯑꯃꯨꯛ ꯆꯠꯇꯧꯔꯕꯅꯤ꯫ ꯏꯆꯥꯒ ꯋꯥꯔꯤ ꯁꯥꯟꯅꯅꯤꯡꯃꯟꯗꯅ ꯐꯣꯟꯁꯤꯁꯨ ꯄꯥꯏꯔꯒ ꯊꯕꯛ ꯇꯧꯔꯤꯕꯅꯤꯅꯦ ꯏꯄꯥ꯫" ꯇꯟꯖꯥꯗꯨꯗ ꯇ꯭ꯔꯦꯟ ꯌꯧꯔꯛꯄꯒꯤ ꯁ꯭ꯇꯦꯁꯟꯗꯒꯤ ꯑꯦꯅꯥꯎꯟꯁꯃꯦꯟ ꯂꯥꯛꯏ꯫ ꯇꯥꯡꯁꯤ ꯐꯣꯟ ꯁ꯭ꯀ꯭ꯔꯤꯟ ꯑꯗꯨꯗ ꯌꯦꯡꯂꯒ ꯇꯍꯥ ꯇꯍꯥ ꯍꯥꯏꯔꯛꯏ, "ꯑꯦ, ꯇ꯭ꯔꯦꯟ ꯌꯧꯔꯛꯏ ꯏꯃꯥ, ꯑꯩ ꯊꯝꯃꯦꯀꯣ꯫ ꯄꯥ, ꯇ꯭ꯔꯦꯟ ꯀꯥꯔꯒꯦ, ꯀꯣꯟꯅ ꯑꯃꯨꯛ ꯇꯧꯔꯛꯑꯒꯦꯀꯣ꯫" ꯋꯥꯔꯤꯗꯨ ꯂꯣꯏꯁꯤꯜꯂꯒ ꯐꯣꯟꯗꯨ ꯀꯛꯏ꯫ ꯑꯗꯨꯒ ꯃꯃꯥꯅ ꯐꯣꯟ ꯊꯝꯂꯝꯗꯥꯏ ꯐꯥꯎꯕ ꯍꯥꯏꯔꯛꯄ ꯀꯔꯤꯒꯨꯝꯕ ꯈꯔ ꯆꯥꯁꯤꯜꯂꯨ ꯍꯥꯏꯕꯗꯨ ꯀꯥꯎꯗꯦ꯫ ꯃꯁꯥꯗꯨ ꯆꯥꯅꯤꯡꯕꯗꯤ ꯄꯣꯛꯇꯦ꯫ ꯑꯗꯨꯕꯨ ꯉꯁꯤꯗꯤ ꯃꯃꯥꯅ ꯍꯥꯏꯕ ꯏꯟꯕꯤ ꯃꯆꯥ ꯑꯃ ꯈꯪꯑꯣꯏ ꯍꯦꯛ ꯑꯣꯏꯅꯤꯡꯂꯛꯄꯒꯨꯝ ꯃꯥꯏ ꯂꯩꯗꯨꯅ ꯀꯣꯐꯤ ꯁꯣꯞꯂꯣꯝꯗ ꯂꯒꯦꯖꯇꯨ ꯏꯜꯂꯒ ꯄ꯭ꯔꯞ ꯄ꯭ꯔꯞ ꯂꯥꯛꯏ꯫ "ꯕꯇꯔ ꯀ꯭ꯔꯣꯁꯟ ꯑꯝꯇ ꯄꯦꯛ ꯇꯧꯕꯤꯌꯨꯕ, ꯀꯦꯟ ꯀꯣꯐꯤ ꯑꯃꯒ꯫" ꯑꯣꯔꯗꯔ ꯉꯥꯏꯕ ꯑꯣꯏꯅ ꯁꯣꯞ ꯃꯃꯥꯡꯗꯨꯗ ꯇꯨꯃꯤꯟꯅ ꯂꯦꯞꯄꯤ꯫ ꯃꯤꯒꯤ ꯑꯣꯔꯗꯔ ꯑꯣꯏꯔ ꯃꯥꯜꯂꯦ, ꯍꯣꯠ ꯆꯣꯀ꯭ꯂꯦꯠ ꯀꯞ ꯑꯃ ꯄꯤꯔꯛꯂꯤꯕꯗꯨ꯫ ꯇꯥꯡꯁꯤ ꯃꯇꯦꯡ ꯄꯥꯡꯕꯤꯕ ꯑꯣꯏꯅ ꯍꯣꯠ ꯆꯣꯀ꯭ꯂꯦꯠ ꯀꯞꯇꯨ ꯅꯥꯀꯜꯗ ꯈꯖꯤꯛ ꯏꯟꯊꯣꯛꯏ꯫ ꯀꯞꯇꯨ ꯂꯧꯅꯕ ꯂꯥꯝꯂꯛꯄ ꯈꯨꯠ ꯑꯣꯏꯔꯝꯒꯅꯤ, ꯕꯦꯒꯇ ꯌꯧꯗ꯭ꯔꯤꯉꯩ ꯆꯞ ꯂꯦꯞꯈꯤꯕꯗꯨ꯫ ꯊꯑꯣꯏꯅ ꯌꯦꯡꯂꯨꯕꯗꯤ ꯅꯠꯇꯦ, ꯑꯗꯨꯕꯨ ꯇꯥꯡꯁꯤ ꯃꯤꯆꯤꯅ ꯊꯧꯁꯥꯗꯅ ꯌꯦꯡꯂꯛꯄꯗ ꯊꯧꯁꯥꯔꯣꯏ ꯈꯟꯕ ꯃꯤꯆꯤꯗꯨ ꯆꯞ ꯂꯦꯞꯈꯤ꯫ ꯑꯗꯨꯉꯩꯒꯤ ꯅꯣꯡꯂꯩ ꯑꯃ, ꯄꯨꯟꯁꯤꯒꯤ ꯃꯥꯏꯀꯩ ꯉꯥꯎꯕ ꯅꯣꯡꯂꯩ ꯑꯃ ꯃꯥꯡꯗ ꯂꯦꯞꯂꯤꯕ꯫ ꯑꯗꯨꯕꯨ ꯃꯥꯏꯊꯣꯡꯗꯗꯤ ꯅꯣꯡꯂꯩ ꯃꯥꯕꯨ ꯍꯩꯅꯗꯦ ꯍꯥꯏꯕꯒꯤ ꯃꯃꯤ ꯇꯥꯗꯦ꯫ ꯇꯊꯛ ꯇꯊꯛ ꯄꯥꯡꯂꯤꯕ ꯃꯤꯠꯌꯦꯡ ꯑꯗꯨ ꯈꯛꯅꯤ ꯅꯣꯡꯂꯩꯅꯤ ꯈꯜꯂꯤꯕ ꯃꯥꯕꯨ ꯌꯦꯡꯂꯤꯕ꯫ "ꯃꯦꯝ, ꯁꯣꯝꯗ ꯑꯣꯔꯗꯔꯗꯨ ꯂꯩꯖꯔꯦ꯫" ꯇꯥꯡꯁꯤ ꯅꯨꯄꯥ ꯑꯗꯨꯕꯨ ꯌꯦꯡꯂꯝꯕ ꯃꯤꯠꯌꯦꯡ ꯑꯗꯨ ꯁꯠ ꯍꯣꯡꯏ꯫ ꯃꯥꯒꯤ ꯄꯦꯛ ꯇꯧꯔꯕ ꯕꯇꯔ ꯀ꯭ꯔꯣꯁꯟꯀ ꯀꯦꯟ ꯀꯣꯐꯤ ꯑꯗꯨꯁꯨ ꯄꯥꯏꯈꯠꯂꯤ꯫ ꯂꯦꯞꯍꯧꯔꯤꯕ ꯅꯨꯄꯥ ꯑꯗꯨꯕꯨ ꯍꯟꯅ ꯌꯦꯡꯂꯝꯗ ꯄ꯭ꯔꯞ ꯄ꯭ꯔꯞ ꯂꯥꯛꯂꯒ ꯃꯥꯒꯤ ꯀꯦꯕꯤꯟꯗ ꯀꯥꯔꯛꯏ꯫ ꯐꯥꯔꯁ ꯀ꯭ꯂꯥꯁ ꯀꯦꯕꯤꯟꯗꯅꯤ ꯃꯥꯒꯤ ꯁꯤꯠꯇꯨ꯫ ꯃꯤꯁꯨ ꯌꯥꯝꯗꯕ, ꯂꯥꯡꯁꯨ ꯂꯥꯡꯗꯕ꯫ ꯀꯦꯕꯤꯟꯗꯨ ꯗꯥꯏꯔꯦꯛ ꯔꯨꯝꯗꯧꯅ ꯂꯩꯕꯗꯤ ꯅꯠꯇꯦ, ꯑꯣꯄꯟ ꯁꯤꯠꯅꯤ꯫ ꯇꯧꯕꯇꯕꯨ ꯏꯀꯣꯅꯣꯃꯤ ꯀ꯭ꯂꯥꯁ ꯀꯦꯕꯤꯟꯒꯗꯤ ꯂꯥꯞꯅꯔꯦ꯫ ꯏꯆꯤꯛ ꯆꯤꯛꯅ ꯃꯗꯣꯝ ꯆꯠꯀꯦ ꯈꯟꯖꯕ ꯖꯔꯅꯤꯅꯤ꯫ ꯑꯗꯨꯕꯨ ꯉꯁꯤꯒꯤ ꯋꯦꯁꯃꯦꯔ ꯁꯤꯇꯤꯒꯤ ꯅꯣꯡꯂꯤꯛꯅ ꯂꯦꯞꯂꯕ꯭ꯔꯥ ꯇꯥꯡꯁꯤꯒꯤ ꯂꯥꯏꯕꯛ? ꯃꯁꯥꯗꯨ ꯏꯐꯨꯟ ꯐꯨꯟꯒꯠꯂꯤ꯫ ꯊꯣꯡꯅꯥꯎꯒꯤ ꯒ꯭ꯂꯥꯁꯇꯨ ꯆꯤꯡꯊꯣꯛꯂꯒ ꯅꯣꯡ ꯃꯔꯤꯛꯇ ꯌꯥꯎꯔꯛꯄ ꯃꯥꯂꯪꯕ ꯑꯗꯨꯗꯒꯤ ꯏꯕꯦꯝꯃ ꯃꯥꯒꯤ ꯊꯋꯥꯏꯅ ꯃꯤꯀꯨꯞ ꯑꯁꯤꯗ ꯃꯔꯨ ꯑꯣꯏꯕ ꯁꯣꯔ ꯐꯅ ꯆꯤꯡꯁꯤꯜꯂꯤ꯫ ꯏꯀꯥꯟ ꯀꯥꯟꯅꯗꯦ꯫ ꯃꯥꯒꯤ ꯀꯦꯕꯤꯟ ꯄꯨꯟꯗꯧꯕ ꯃꯤ ꯑꯣꯏꯔꯝꯒꯅꯤ ꯂꯥꯛꯂꯒ ꯃꯥꯌꯣꯛꯅꯕꯗ ꯐꯝꯊꯔꯤꯕꯗꯨ꯫ ꯇꯦꯕꯜꯗꯨꯗ ꯆꯥꯏꯗꯨꯅ ꯂꯩꯔꯤꯕ ꯄꯣꯠꯆꯩꯁꯤꯡꯗꯨ ꯂꯣꯏꯁꯤꯟꯅꯕ ꯍꯣꯠꯅꯩ ꯇꯥꯡꯁꯤ꯫ ꯃꯥꯡꯗ ꯇꯞꯅ ꯐꯝꯊꯈꯤꯕ ꯃꯤꯗꯨ ꯌꯥꯝꯅ ꯇꯞꯅ ꯁꯣꯔ ꯑꯃ ꯍꯣꯟꯗꯣꯛꯈꯤꯕꯗꯨ ꯇꯥꯏ꯫ ꯏꯊꯥ ꯊꯥꯖꯗꯦ ꯍꯧꯔꯛꯂꯤꯕ ꯋꯥꯔꯤꯗꯨꯗ꯫ So, you like coffee now? ꯇꯥꯡꯁꯤ ꯃꯈꯨꯠꯇꯨ ꯆꯞ ꯂꯦꯞꯇꯨꯅ ꯃꯃꯤꯠꯇꯨ ꯂꯩꯈꯠꯇꯨꯅ ꯌꯦꯡꯂꯛꯏ꯫ ꯍꯥꯏꯅꯤꯡꯕ ꯋꯥꯗꯨꯃꯗꯤ ꯆꯤꯟꯕꯥꯜ ꯋꯥꯡꯃ ꯂꯥꯟꯗ ꯊꯃꯣꯏꯗ ꯂꯣꯠꯁꯤꯜꯂꯤ꯫ I thought you hated coffee. ꯃꯥꯏꯊꯣꯡꯗꯨ ꯑꯦꯛꯁꯄ꯭ꯔꯦꯁꯟ ꯑꯃꯠꯇ ꯎꯠꯇ ꯇꯥꯡꯁꯤ ꯅꯨꯄꯥꯗꯨꯒꯤ ꯃꯈꯨꯠꯇ ꯄꯥꯏꯔꯤꯕ ꯍꯣꯠ ꯆꯣꯀ꯭ꯂꯦꯠ ꯀꯞ ꯑꯗꯨꯗ ꯌꯦꯡꯂꯒ ꯇꯞꯅ ꯍꯥꯏꯔꯛꯏ, "And I didn't think hot chocolate was a kind of thing." ꯀꯌꯥ ꯃꯈꯨꯠꯅ ꯄꯥꯏꯔꯤꯕ ꯍꯣꯠ ꯆꯣꯀ꯭ꯂꯦꯠ ꯀꯞꯇꯨ ꯇꯥꯡꯁꯤꯅ ꯃꯥꯒꯤ ꯀꯦꯟ ꯀꯣꯐꯤ ꯊꯝꯂꯤꯕ ꯇꯦꯕꯜ ꯑꯗꯨꯗ ꯊꯝꯂꯛꯏ꯫ ꯃꯤꯠꯅ ꯎꯏ, can coffee and hot chocolate, ꯑꯗꯨꯒ butter croissant as side one. ꯉꯁꯤꯁꯨ ꯑꯩꯒꯤ ꯑꯄꯥꯝꯕꯒꯤꯗꯃꯛꯇ ꯈꯜꯂꯝꯂꯤꯕ꯭ꯔꯥ? ꯇꯥꯡꯁꯤ ꯃꯃꯥꯏꯗꯨ ꯂꯩꯊꯣꯛꯂꯒ ꯈꯨꯝꯃꯤ꯫ ꯀꯥꯟꯅꯗꯕ ꯍꯤꯔꯝꯗ ꯁꯤꯔꯤꯌꯁ ꯑꯣꯏꯅ ꯋꯥ ꯉꯥꯡꯕ ꯂꯦꯞꯂꯝꯗ꯭ꯔꯤ꯫ ꯅꯪꯉꯣꯟꯗ ꯀꯥꯟꯅꯗꯕ ꯑꯃ, ꯑꯩꯉꯣꯟꯗꯗꯤ ꯈꯪꯅꯤꯡꯕ ꯉꯥꯛꯇꯅꯤ꯫ ꯇꯥꯡꯁꯤ ꯃꯃꯥꯏꯗꯨ ꯂꯩꯁꯤꯜꯂꯒ ꯅꯨꯄꯥꯗꯨꯗ ꯃꯨꯟꯅ ꯌꯦꯡꯉꯤ, ꯍꯥꯏꯅꯤꯡꯕ ꯋꯥꯍꯩ ꯀꯌꯥꯒ ꯂꯣꯏꯅꯅ꯫ ꯑꯗꯨꯕꯨ ꯆꯤꯟꯕꯥꯜꯗꯨ ꯀꯥꯡꯗꯦ, ꯀꯥꯡꯕ ꯉꯝꯗꯦ꯫ ꯍꯥꯏꯅꯤꯡꯕ ꯋꯥꯍꯩꯗꯤ ꯄꯤꯛ ꯆꯣꯟꯅ ꯂꯥꯡꯒꯣꯏ ꯆꯟꯗꯅ ꯂꯩꯔꯕꯁꯨ, ꯀꯨꯏꯃꯟꯅ ꯎꯔꯨꯗꯕꯒꯤꯔꯥ ꯅꯨꯄꯥꯗꯨꯒꯤ ꯏꯅꯧ ꯅꯧꯕ ꯃꯁꯛꯇꯨ ꯈꯖꯤꯛ ꯑꯣꯟꯕꯒꯨꯝ ꯎꯔꯤꯕ꯫ ꯀꯔꯤꯗ ꯑꯣꯜꯂꯤꯕꯅꯣ ꯍꯥꯏꯕꯗꯨꯃꯗꯤ ꯈꯪꯗꯣꯛꯄ ꯉꯝꯗꯦ꯫ ꯑꯗꯨꯕꯨ ꯍꯥꯟꯅꯒꯨꯝ ꯌꯦꯡꯅꯤꯡꯗꯨꯅꯇ ꯂꯩꯕ ꯃꯥꯏꯊꯣꯡ ꯑꯗꯨꯁꯨ ꯑꯣꯏꯔꯝꯗ꯭ꯔꯦ꯫ ꯑꯣꯜꯂ ꯃꯥꯜꯂꯦ ꯏꯕꯦꯝꯃ ꯃꯥꯒꯤ ꯋꯥꯈꯜꯗꯨ꯫ ꯑꯗꯨꯕꯨ ꯋꯥꯍꯩ ꯌꯥꯎꯗꯕ ꯃꯤꯠꯌꯦꯡ ꯑꯗꯨꯗꯤ ꯃꯁꯥ ꯈꯪꯗ ꯂꯝ ꯍꯦꯟꯗꯨꯅ ꯅꯨꯄꯥꯗꯨꯗꯒꯤ ꯃꯤꯠꯐꯝ ꯍꯣꯡꯗ꯭ꯔꯤ꯫ ꯅꯨꯄꯤ ꯃꯥꯒꯤ ꯃꯤꯠꯌꯦꯡꯒꯤ ꯑꯥꯔꯊ ꯈꯪꯕ꯭ꯔꯥ ꯀꯌꯥ ꯃꯤꯠꯂꯨꯗꯨ ꯈꯖꯤꯛ ꯂꯩꯊꯔꯒ ꯊꯣꯡꯅꯥꯎꯔꯣꯝꯗ ꯌꯦꯡꯉꯤ꯫ You never say goodbye. ꯋꯥꯍꯩꯗꯨꯃ ꯐꯥꯎꯗꯤ ꯑꯩ ꯗꯤꯖꯔꯚ ꯇꯧꯕ꯭ꯔꯥ ꯈꯜꯂꯤ꯫ Goodbye are not forever. ꯑꯩꯒꯤ ꯑꯄꯥꯝꯕꯒꯤ ꯃꯇꯨꯡ ꯏꯟꯕꯁꯨ ꯉꯝꯃꯣꯏꯗꯕꯗ꯫ ꯀꯥꯏꯅꯔꯁꯤ ꯍꯥꯏꯕ ꯋꯥꯍꯩꯗꯨꯅ ꯂꯣꯏꯁꯤꯟꯕꯗ ꯃꯄꯨꯡ ꯐꯥꯔꯔꯣꯏ ꯈꯪꯕꯒꯤ ꯍꯥꯏꯈꯤꯗꯕꯅꯤ꯫ ꯀꯌꯥ ꯅꯨꯄꯤꯗꯨꯕꯨ ꯌꯦꯡꯗ ꯃꯈꯥ ꯑꯃꯨꯛ ꯇꯥꯏ꯫ ꯋꯥꯍꯩ ꯑꯃꯈꯛꯇꯅꯤ ꯉꯥꯏꯈꯤꯕ꯫ ꯅꯣꯛꯅꯤꯡꯉꯤ꯫ ꯅꯪꯅ ꯑꯩ ꯃꯔꯨ ꯑꯣꯏꯗꯦ ꯈꯟꯈ꯭ꯔꯦ꯫ ꯈꯜꯂꯒ ꯂꯩꯔꯝꯂꯤꯕ ꯑꯩꯁꯦ꯫ ꯇꯥꯡꯁꯤꯕꯨ ꯍꯟꯅ ꯌꯦꯡꯗ ꯋꯥꯗꯨ ꯑꯗꯨꯃꯛ ꯃꯈꯥ ꯇꯥꯔꯛꯏ꯫ ꯇꯥꯡꯁꯤ꯫ ꯇꯥꯡꯁꯤ ꯈꯨꯝꯗꯦ꯫ ꯀꯌꯥ ꯇ꯭ꯔꯦꯟꯒꯤ ꯊꯣꯡꯅꯥꯎꯒꯤ ꯃꯄꯥꯟꯗ ꯌꯦꯡꯂꯒ, ꯚꯜꯕꯠ ꯌꯨꯅꯤꯚꯔꯁꯤꯇꯤꯒꯤ ꯆꯦꯔꯤ ꯕ꯭ꯂꯣꯁꯝ ꯄꯥꯔꯛꯇ ꯅꯪ ꯎꯔꯗꯤ ꯈꯜꯂꯒ ꯌꯥꯆꯪꯕ ꯈꯨꯗꯤꯡꯒꯤ ꯂꯥꯛꯈꯤꯕꯅꯤ꯫ ꯑꯗꯣ ꯅꯪꯗꯤ ꯊꯦꯡꯅꯈꯤꯗꯦ꯫ ꯇꯥꯡꯁꯤ ꯅꯨꯄꯥꯗꯨꯕꯨ ꯌꯦꯡꯂꯝꯕ ꯃꯤꯠꯌꯦꯡꯗꯨ ꯅꯥꯊꯩ꯫ ꯃꯊꯣꯡ ꯍꯨꯛꯇꯦ ꯅꯪꯁꯦ꯫ ꯀꯌꯥ ꯅꯣꯛꯃꯤ ꯅꯣꯛꯃꯤ꯫ Missing someone makes you do embarrassing things. ꯈꯨꯝꯂꯛꯈꯤꯗ꯭ꯔꯦ ꯃꯈꯥ ꯇꯥꯕ ꯋꯥꯍꯪ ꯅꯠꯇ꯭ꯔꯒ ꯄꯥꯎꯈꯨꯝ ꯃꯥꯏꯀꯩ ꯑꯅꯤꯃꯛꯇꯒꯤ꯫ ꯇ꯭ꯔꯦꯟꯗꯨ ꯊꯧꯕ ꯍꯧꯕꯒꯤ ꯑꯦꯅꯥꯎꯟꯁꯃꯦꯟ ꯑꯗꯨꯒꯤ ꯃꯇꯨꯡ ꯊꯣꯡꯅꯥꯎꯗꯒꯤ ꯍꯨꯝꯖꯤꯜꯂꯛꯄ ꯅꯣꯡꯂꯤꯛ ꯌꯥꯎꯕ ꯑꯏꯪꯕ ꯃꯥꯂꯪꯒꯤ ꯁꯥꯍꯨꯝ ꯅꯠꯇꯅ ꯀꯦꯕꯤꯟ ꯑꯗꯨꯗ ꯃꯈꯜ ꯑꯃꯠꯇꯒꯤ ꯁꯥꯍꯨꯝ ꯐꯥꯎꯈꯤꯗ꯭ꯔꯦ꯫ ꯋꯥꯛꯆꯤꯡꯗ ꯈꯤꯛꯄ ꯅꯣꯡꯂꯤꯛ, ꯎꯂꯦꯟ ꯃꯔꯛꯇ ꯅꯣꯡꯂꯤꯛ, ꯅꯪꯅ ꯀꯔꯤꯒꯤ ꯆꯥꯡꯌꯦꯡꯂꯥ? ꯅꯪꯒꯤ ꯑꯅꯧꯕ ꯁꯛꯂꯣꯟ ꯑꯃꯒꯤ ꯑꯣꯏꯗꯨꯅꯁꯨ ꯋꯥꯍꯜꯂꯝꯒꯅꯨꯀꯣ ꯅꯣꯡꯂꯤꯛ ꯅꯪꯅ꯫ ꯁꯣꯛꯍꯟꯂꯝꯂꯥ ꯎꯂꯦꯟ ꯈꯥꯡꯂꯤꯕ ꯊꯃꯣꯏꯗ? ꯏꯀꯪꯂꯕ ꯃꯁꯥꯒꯤ ꯃꯔꯨꯝꯗ ꯂꯣꯠꯇꯨꯅ ꯂꯩꯔꯤꯕ ꯂꯩꯌꯣꯜꯗꯨ ꯇꯦꯛꯈꯤꯅꯤꯀꯣ ꯊꯋꯣꯏꯗ ꯅꯣꯡꯂꯤꯛ ꯅꯪꯒꯤ ꯆꯥꯡꯌꯦꯡꯗ꯫